보이리지 마. 봐봐. 거의 꼬이로게 디 아사이복 손자 도우게. 잘라. Hello ma'am. Hi ma'am. 거의 꼬이로게 디 아사이복 손자 도우게. Sorry. Bimla. Ican bis di sana le. Duna ko sa ke. Hi. Mood off later bona. Hi guys. So matik som nam zara ke ko mayam. Isa nupa sina sida lady. Hi. Abungo. Abungo, somda. Abungo. Yeah. Tapi salah. Kayu mah bisa juga. 잡아. Hai. Kayu ni mana juga? Nak kau jatuh iro. Dina, kau ngalai raga mu cepat dah mu ulah keko. Sorok yaure. Koi sa kai se krai tan khangdri nga tan sum koi thu se yum da sum lai do boring su re. Haina tholak pan ne. The weather is mai sum lai re nong di sum ta da bi da ne. Dum nong mang bi type tas mai sum to ba se. Mai sum to re. Is papa na koli de moi jana. Papa da Isay mo kasi ang ingi. Yung ingi. Horen, ako'y nagsatoy mapam sa kahit ano country. Ado, kano tawaganda, tsalakanda, sumatik-mutik sumutsara kaya ko. Bye tawag sa bye. Horen, namulang kaya ko. Hi. Bye. Yaure, mana su tak thok te nga sai dia kuin sa tui se karai tanu hai bise papa na su tak thok tre ado pak ta la e khoi kwa ko thang bu be khoi pak ta la e chocolate se hasin lâu bun yam dam mi da gay number ka lâu bun yung oras ado se samaya ne stage da road main road lai re kasum tau ro ye aduga number du dang hai ro number amuk sanga kanda ulak se manung se kari lai ke do yeng si ko koi sik sange e ko ado kom de sira se photo nangge yengo somda chichung kai nu ne chichung Duks, name. Papa mo photo nangge. Papa photo nangge. Ya di. Ngai ko papa chat li se. Se. Dana.
ꯑꯝꯇ ꯅꯝꯃꯛꯀꯦꯕ ꯐꯣꯇꯣ ꯌꯥꯗꯦ ꯁꯦ ꯁꯣꯝꯗ ꯌꯦꯡꯉꯣ ꯑꯦ ꯂꯩꯁꯤꯡꯁꯦ ꯐꯖꯗ꯭ꯔꯦ ꯌꯦꯡꯉꯣ ꯂꯩꯗ ꯍꯧꯔꯤꯕ ꯂꯩꯁꯤꯡ ꯀꯔꯣꯝꯗꯅꯣ ꯁꯤꯗꯩꯗ ꯆꯠꯂꯤꯕ ꯃꯐꯝꯁꯤꯡ ꯌꯥꯝ ꯐꯖꯔꯦ ꯌꯦꯡꯕꯒꯤ ꯄꯦꯟꯕ ꯅꯥꯏꯗ꯭ꯔꯦ ꯐꯖꯃꯟꯗꯅ ꯕꯦꯝꯃ ꯆꯦꯜꯂꯣ ꯑꯣ ꯑꯁꯤ ꯎꯕꯁꯤꯗꯅꯦ ꯁꯤ ꯎꯕꯁꯤꯗ ꯏꯆꯥ ꯅꯨꯄꯥꯁꯤꯅꯅꯦ ꯍꯥꯏꯁꯦ ꯃꯥꯗꯤꯅꯦ ꯃꯥꯅ ꯉꯛꯄ ꯄꯣꯠ ꯑꯃ ꯎ ꯌꯥꯗꯦꯕ ꯈꯪꯕ꯭ꯔꯥ ꯍꯥꯏꯅ ꯃꯥꯅ ꯌꯥꯝ ꯉꯛꯆꯥꯅꯕ ꯄꯣꯠ ꯑꯝꯇ ꯎꯕ ꯌꯥꯗꯦ 와우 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 National Bird Peacock. yes 뭐야 아시기 ꯆꯦꯜꯂꯤꯁꯦ ꯃꯥꯅꯅꯦ ꯅꯨꯡꯗꯥꯡꯋꯥꯏꯔꯝꯁꯤꯗ ꯄꯨꯊꯣꯔꯛꯄꯁꯦ ꯃꯥꯅ ꯍꯔꯥꯎꯗꯅꯅꯦ ꯇꯧꯔꯤꯁꯦ ꯎꯔꯕ ꯁꯟꯗꯥꯋꯥꯏꯔꯝꯁꯤꯗ ꯊꯧꯔꯣ ꯁꯣꯝ ꯀꯥꯏ ꯌꯧꯕ ꯆꯠꯄꯤꯗꯣꯔꯤ ꯑꯗꯣ ꯑꯩꯗꯤ ꯍꯥꯟꯅꯁꯨ ꯆꯪꯉꯛꯑꯦꯀꯣ ꯏꯆꯥ ꯅꯨꯄꯤꯒ ꯑꯩꯒ ꯍꯥꯟꯅꯁꯨ ꯁꯤ ꯃꯐꯝꯁꯦ ꯆꯪꯕꯕꯨꯗꯤ ꯆꯪꯉꯛꯑꯦꯕ ꯑꯗꯨꯗ ꯑꯃꯨꯛꯁꯨ ꯑꯃꯨꯛ ꯆꯠꯂꯨꯁꯦ ꯑꯇꯣꯞꯄ ꯃꯐꯝ ꯁꯤ ꯃꯐꯝꯁꯤꯅ ꯈꯛꯇꯪ ꯍꯦꯜꯂꯦꯀꯣ ꯐꯖꯕꯁꯦ ꯕꯦꯛꯒ꯭ꯔꯥꯎꯟꯗꯁꯦ ꯐꯖꯗ꯭ꯔꯥ ꯁꯤ ꯃꯐꯝꯁꯤꯅ ꯈꯛꯇꯪ ꯍꯦꯜꯂꯤ ꯐꯖꯕꯁꯦ ꯃꯄꯥ ꯃꯆꯥꯗꯤ ꯑꯥꯗ ꯆꯠ ꯂꯩꯔꯦ Mama sitagi jache. ꯃꯄꯥ ꯃꯆꯥ ꯆꯠ ꯂꯩꯔꯦ ꯇꯨ ꯁꯣꯝꯗꯩ ꯊꯣꯛꯈ꯭ꯔꯁꯤ ꯂꯥꯛꯑꯣ ꯑꯗꯨꯒ ꯑꯁꯣꯝꯗ ꯑꯃꯨꯛ ꯆꯠꯁꯦ ꯕꯦꯝ ꯃꯃꯥꯡꯗ ꯆꯠꯂꯣ ꯆꯤꯡ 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 ꯃꯣꯏ ꯁꯤ ꯀꯦꯟꯇꯤꯟꯁꯦ ꯀꯩꯝꯇ ꯂꯩꯇ꯭ꯔꯦ ꯁꯣꯝꯗ ꯂꯥꯛꯑꯣ ꯀꯩꯝ ꯂꯩꯇ꯭ꯔꯦ फजाइको वेदर से याम फजाइए वेदर से याम फजाई याम मौंग तारे कारो नहान मुक्ति ने असिगी टेबल मसाजे सिदाइतने कनो तवेबा अचा पोत का योलेबा या अꯉꯥꯡꯁꯤꯡ ꯃꯌꯥꯝ ꯁꯥꯟꯅ ꯂꯩ ꯆꯠꯂꯣ ꯁꯤꯗ ꯉꯥꯛꯇꯪ ꯁꯥꯟꯅꯁꯦ ꯁꯤꯒꯤꯁꯤꯗ ꯂꯥꯛꯑꯣ ꯁꯤꯗ ꯂꯩꯕꯤ ꯇꯞꯅ ꯂꯩꯕꯤꯌꯨ ꯀꯟꯅ ꯂꯩꯒꯅꯨ ꯅꯪ ꯀꯥꯈꯠꯂꯣ ꯗꯥꯅ ꯄꯄꯥꯒ ꯀꯥꯈꯠꯂꯣ ꯕꯦꯃꯥ ꯋꯦꯠ हराउजरीब कोइब चटपा याम पामेबा सिनु पाम जाज याला अंगा मखों तन्ना पुखलुको फोइजे सिलाइसे काफम लेबने सिदा कागे बेमा नंग हाना काखलो पपा ना अंगां थांगा चराजन अब आप वैसे प्ले कर लो बेटा कौन प्ले करो यार फजरो नंग तुम साना रोने फजरो मुदा फजरो काखलो येंग ले लीजिए आज साना नहीं चटके काकी दौरे माज चटके हाई रिबा यानी चपन या तो ये हलो खुंगो तुम ये हलो ngang कैसे काई दे kita ngam ya ba nang agi matha ta ka khala kana dar obe ma da ai ju ka gi yaroi kai dau ba si masih na puhat re ba
Ngomong ni Mas kali. Tam na to. Yung thara kani ko. Mama gol mar. Yare. Be ma nga thamo dai sam thamo. Lau no tum sana halo ba. La adum thamo ba. La. Kapi je. Ya. Kape. La. Puri ka jeloi ta khale tai je. Puto khata nam ji dana puto om to sunam te. ꯃꯄꯥꯁꯦ ꯐꯣꯇꯣ ꯅꯝꯁꯦ ꯍꯥꯏꯔꯨꯔꯕ ꯃꯥꯗꯤ ꯑꯗꯨꯝ ꯆꯦꯟꯈ꯭ꯔꯅꯤ ꯐꯣꯇꯣ ꯅꯝꯁꯦ ꯌꯥꯗꯦ ꯑꯗꯨꯅ ꯁꯨꯃꯥꯏ ꯁꯨꯝ ꯀꯣꯏꯕ ꯊꯣꯛꯂꯛꯄꯅꯤꯀꯣ ꯅꯨꯄꯥ ꯃꯆꯥꯁꯦ ꯁꯥꯟꯅ ꯂꯩꯔꯦ ꯑꯃꯨꯛ ꯁꯥꯟꯅ ꯂꯩꯔꯦ ꯌꯦꯡꯉꯣ ꯁꯤꯗ ꯀꯩꯅꯣ ꯏꯃꯥ ꯑꯩꯁꯦ ꯂꯥꯏꯠ ꯊꯥꯜ ꯂꯩ ꯍꯥꯏꯕꯤ ꯁꯥꯟꯅꯔꯦ ꯑꯩꯈꯣꯏꯗꯤ ꯆꯨꯄꯤ ꯂꯧꯊꯣꯛꯈ꯭ꯔꯦꯗ ꯍꯥꯏꯕꯤ ꯁꯥꯟꯅꯔꯦ ꯑꯩꯈꯣꯏꯗꯤ ꯕꯦꯝ ꯑꯝꯇ ꯍꯥꯏꯔꯣ ꯀꯩ ꯍꯥꯏꯔꯛꯏꯅꯣ ꯇꯤꯀꯦꯠ ꯉꯁꯥꯏ ꯄꯤꯔꯛꯏꯗꯣ ꯀꯔꯝꯕ ꯇꯤꯀꯦꯠ ꯑꯣꯏꯖꯥꯠꯅꯣ ꯕꯦꯝꯃ ꯀꯣꯛ ꯉꯥꯎꯋꯦ ꯀꯅꯥ ꯍꯥꯏꯒ ꯕꯦꯝꯃ ꯀꯣꯛ ꯉꯥꯎꯋꯦꯕ ꯕꯦꯝꯃ ꯀꯣꯛ ꯉꯥꯎꯋꯦ ꯇꯧꯔꯤꯁꯦ ꯍꯥꯏꯕꯗ ꯂꯝꯍꯦꯜꯂꯦ ꯑꯗꯨ ꯑꯗꯨꯃꯥꯏꯅ ꯁꯥꯎꯔꯛꯑꯅꯤ ꯁꯤ ꯂꯥꯛꯑꯣ ꯀꯔꯤ ꯇꯤꯀꯦꯠ ꯁꯨꯃꯥꯏꯅ ꯑꯝꯇ ꯄꯥꯏꯔꯛꯑꯣ ꯁꯨꯃꯥꯏꯅ ꯁꯤꯗ ꯀꯔꯝꯕꯅꯣ ꯍꯪꯉꯨ ꯑꯗꯨꯃꯥꯏꯅ ꯀꯔꯝꯕꯅꯣ ꯍꯪꯉꯨ ꯍꯥꯏꯕꯤ ꯁꯥꯟꯅꯔꯦ Nang hango chalo paisa haibra ticket haibra. ꯇꯤꯀꯦꯠ ꯍꯥꯏꯕ ꯑꯣꯏꯔꯝꯒꯅꯤ Hangde chalo. ꯆꯠꯂꯣ ꯍꯪꯉꯣ ꯆꯠꯂꯣ ꯉꯥꯛꯇꯪ ꯂꯩꯔ ꯍꯪꯒꯤꯁꯦ ꯌꯥꯅꯤ ꯁꯤ ꯍꯪꯉꯣ ꯆꯠꯂꯣ ꯁꯦ Hi guys. ꯆꯦꯞ ꯑꯗꯨꯃꯥꯏꯅ ꯇꯧꯅꯨꯕ ꯁꯨꯃꯥꯏꯅ ꯇꯧꯕ ꯈꯤꯇꯪ ꯂꯥꯞꯊꯣꯛꯑꯣ ꯍꯥꯏꯌꯣꯌꯦ ꯃꯥꯅ ꯏꯁ ꯃꯤ ꯅꯥꯀꯟꯗ ꯐꯝꯕꯁꯤꯗ ꯃꯥꯅ ꯍꯥꯏ ꯒꯥꯏꯁ ꯍꯥꯏꯕ ꯏꯀꯥꯏꯗꯅ ꯇꯧꯔꯤꯁꯦ ꯌꯥꯔꯦ ꯁꯦꯞ ꯇꯧꯔꯣ Khangdre da phajabna loire mafam je yamna. Mafam je yam phajabna loire hanju haningdre nungaire yamna. Mafam je ai se kaino je yam taram dong mande. Mafam je phaje yamna ko. Samai na ga samle di nungai ni. Do dukan chu leiram te achapot chom te yolam te. Mapan te gis lairak tre. Alai to mafam ja. Thajagi macha murandi gi mapari sabi sanau pangan ba sasila ha Bisa pi kare asti ਦੂਜੀ ਸਾਈਡ ਨੋ ਉਧਰ ਦੀ ਸਾਈਡ ਉਹ ਜਿੱਧਰ ਭਾ ਉਧਰ ਦੀ ਸਾਈਡ 사운드에 또 따람되고 아이나 그no 떠보다 아이나 멘션보다는 사운드에 또 따람되고 하이 라 ਵਧੀਆ ਬੈਗ 마는 시대 사나서닝바시대 까리 항오니 Sina ka rồi tôi
ꯑꯗꯨꯝ ꯁꯥꯟꯅ ꯂꯣ ꯕꯦꯝꯃ ꯑꯃ ꯃꯊꯛꯇꯗꯤ ꯄꯨꯈꯠꯀꯅꯨꯀꯣ ꯑꯉꯥꯡꯗꯣ ꯐꯖꯩꯀꯣ ꯃꯐꯝꯁꯦ ꯊꯤꯅ ꯐꯖꯕ ꯑꯣꯏꯔꯦ ꯍꯪꯆꯤꯠꯀ ꯂꯥꯡꯉꯗꯤ ꯅꯨꯡꯉꯥꯏꯅꯤ ꯑꯗꯨ ꯃꯌꯥꯝ ꯑꯩꯈꯣꯏ ꯁꯤꯒꯤ ꯃꯐꯝꯁꯤꯗ ꯌꯥꯝ ꯀꯨꯏ ꯂꯩꯔꯔꯣꯏꯀꯣ ꯑꯩꯅ ꯂꯩꯔꯤꯕ ꯃꯐꯝꯁꯦ ꯄꯟꯖꯥꯕꯇꯅꯤ ꯐꯤꯔꯣꯖꯄꯨꯔꯗꯀꯣ ꯑꯗꯣ ꯌꯥꯝ ꯀꯨꯏ ꯂꯩꯔꯔꯣꯏ ꯃꯥꯔꯆ ꯊꯥꯗ ꯆꯠꯂꯅꯤ ꯕꯦꯝꯃ ꯏꯆꯥꯅꯨꯄꯤ ꯑꯍꯟꯗꯣ ꯃꯥꯒꯤ ꯀꯩꯅꯣ ꯐꯥꯏꯅꯦꯜ ꯑꯦꯛꯖꯥꯝ ꯂꯣꯏꯔꯀꯥꯟꯗ ꯆꯠꯂꯅꯦꯕ ꯄꯣꯁꯇꯤꯡ ꯂꯥꯛꯑꯦꯕꯀꯣ ꯑꯩꯈꯣꯏꯁꯦ ꯑꯗꯣ ꯃꯌꯥꯝ ꯑꯩꯅ ꯄꯣꯁꯇꯤꯡ ꯂꯥꯛꯏꯕ ꯃꯐꯝꯁꯤꯅ ꯔꯥꯖꯁꯊꯥꯟꯗ ꯖꯣꯙꯄꯨꯔ ꯍꯥꯏꯕ꯭ꯔꯥ ꯀꯩꯅꯣꯝ ꯍꯥꯏ ꯑꯗꯣ ꯔꯥꯖꯁꯊꯥꯟꯁꯦ ꯑꯩꯈꯣꯏ ꯆꯠꯄꯨꯗꯤ ꯆꯠꯂꯨꯔꯦꯗ ꯍꯥꯟꯅꯁꯨ ꯑꯗꯨꯝ ꯍꯟꯖꯟ ꯍꯟꯖꯟꯅ ꯃꯌꯥꯝ ꯆꯠꯂꯨꯔꯦ ꯑꯗꯨꯒ ꯀ꯭ꯋꯥꯇꯔꯗꯨꯗꯤ ꯆꯠꯇ꯭ꯔꯤꯕꯅꯤꯅ ꯈꯪꯗꯦ ꯔꯥꯖꯁꯊꯥꯟꯗ ꯑꯩꯈꯣꯏ ꯆꯤꯆꯦ ꯂꯩꯕ ꯃꯥꯒꯤꯗ ꯑꯗꯨꯝ ꯆꯠꯇꯅ ꯀꯣꯏꯕ ꯈꯣꯠꯄ ꯑꯗꯨꯝ ꯍꯥꯟꯅ ꯇꯧꯈ꯭ꯔꯦ ꯃꯃꯥꯡꯗ ꯃꯌꯥꯝ ꯑꯃ ꯀꯣ ꯃꯄꯥꯁꯦ ꯐꯣꯇꯣ ꯅꯝꯁꯦ ꯍꯥꯏꯔꯨꯔꯕ ꯃꯥꯗꯤ ꯑꯗꯨꯝ ꯆꯦꯟꯈ꯭ꯔꯅꯤ ꯐꯣꯇꯣ ꯅꯝꯁꯦ ꯌꯥꯗꯦ ꯑꯗꯨꯅ ꯁꯨꯃꯥꯏꯅ ꯁꯨꯝ ꯀꯣꯏꯕ ꯊꯣꯛꯂꯛꯄꯅꯤꯀꯣ ꯃꯄꯥ ꯃꯆꯥꯁꯤꯗ ꯁꯥꯟꯅ ꯂꯩꯔꯦ ꯑꯃꯨꯛ ꯁꯥꯟꯅ ꯂꯩꯔꯦ ꯌꯦꯡꯉꯣ ꯌꯦꯡꯉꯣ ꯁꯤꯗ ꯀꯩꯅꯣ ꯏꯃꯥ ꯑꯩꯁꯦ ꯂꯥꯏꯠ ꯊꯥꯜ ꯂꯩꯔꯦ ꯅꯨꯃꯤꯠ ꯄꯨꯡ ꯇꯥꯔꯦ ꯑꯩꯈꯣꯏ ꯍꯜꯂꯦ ꯍꯥꯎ ꯂꯥꯎ ꯂꯩꯍꯧꯔꯣ ꯅꯪ ꯂꯩꯍꯧꯔꯣꯀꯣ ꯑꯗꯨꯃꯥꯏꯅ ꯇꯣꯡꯉꯒ ꯁꯤꯗ ꯆꯠꯂꯦ ꯂꯩꯍꯧꯔꯣ ꯑꯗꯨꯃꯥꯏꯅ ꯇꯣꯡꯉꯒ ꯀꯗꯥꯏꯗꯅꯣ ꯊꯥ ꯊꯣꯛꯈꯤꯗꯥꯏꯅꯦ ꯑꯁꯣꯝꯗꯁꯨ ꯃꯌꯥꯝ ꯂꯩ ꯁꯣꯝꯗꯁꯨ ꯂꯩꯌꯦ ꯑꯗꯣ ꯁꯣꯝꯗꯗꯤ ꯑꯩꯈꯣꯏ ꯆꯠꯇ꯭ꯔꯦ ꯇꯟꯗꯅ ꯁꯤꯅꯤ ꯉꯁꯤ ꯅꯣꯡꯃꯒꯤ ꯁꯨꯃꯥꯏꯅ ꯀꯣꯏꯊꯣꯛꯎꯔꯦ ꯍꯥꯏ ꯒꯥꯏꯁ ꯅꯨꯡꯉꯥꯏꯕ꯭ꯔꯥ ꯍꯥꯏ ꯒꯥꯏꯁ ꯐꯗꯤ ꯐꯖꯩꯀꯣ ꯑꯩꯈꯣꯏꯒꯤ ꯁꯟꯗꯥꯋꯥꯏꯔꯝ ꯑꯩꯈꯣꯏꯒꯤ ꯃꯝꯁꯨꯠ ꯇꯧꯔꯛꯄꯒꯤ ꯃꯇꯥꯡꯗꯣ ꯑꯗꯥꯏ ꯃꯇꯥꯡꯗꯣ ꯌꯥꯝ ꯐꯖꯩ ꯁꯥꯏꯁꯦ ꯆꯠꯂꯣ ꯌꯥꯔꯦ ꯃꯥꯡꯗ ꯑꯗꯥꯏ ꯃꯇꯥꯡꯗꯣ ꯌꯥꯝ ꯐꯖꯩ ꯑꯁ ꯅꯥꯀꯣꯡ ꯇꯦꯛꯄ ꯇꯥꯔꯦ ꯁꯥꯏꯁꯦ ꯌꯥꯝ ꯐꯖꯩ ꯐꯣꯇꯣ ꯑꯝꯇ ꯅꯝꯍꯧꯗ꯭ꯔꯦ ꯑꯗꯣ ꯚꯤꯗꯤꯑꯣꯁꯦ ꯁꯥꯏ ꯃꯇꯥꯡꯁꯦ ꯂꯣꯏꯁꯤꯟꯖꯔꯒꯦ ꯃꯌꯥꯝ ꯃꯊꯪ ꯅꯦꯛꯁ ꯚꯤꯗꯤꯑꯣꯗ ꯅꯨꯡꯉꯥꯏꯕ ꯚꯤꯗꯤꯑꯣ ꯊꯥꯒꯠꯆꯔꯛꯀꯦ ꯑꯗꯣ ꯉꯁꯤꯒꯤꯗꯤ ꯁꯥꯏꯗ ꯂꯣꯏꯁꯤꯟꯖꯔꯒꯦ ꯕꯥꯏ ꯍꯥꯏꯔꯣ ꯕꯦꯝꯃ ꯕꯥꯏ ꯉꯥꯊꯗꯨꯅ ꯑꯩꯒꯤ ꯂꯦꯡꯖꯨꯝꯗ ꯏꯅꯥꯛꯇ ꯐꯝꯂꯤꯕꯣꯏ ꯑꯗꯨ ꯃꯌꯥꯝ ꯑꯩꯈꯣꯏꯁꯦ ꯂꯣꯏꯔꯦ ꯑꯁꯤꯁꯨ ꯑꯗꯨꯝ ꯁꯥꯟꯅ ꯂꯩꯔꯦ ꯌꯦꯡꯉꯣ ꯄꯨꯡꯆꯣꯠ ꯆꯣꯠꯂꯤꯁꯦ ꯑꯃꯨꯛ ꯅꯨꯡꯉꯥꯏꯌꯦ ꯃꯌꯥꯝ ꯌꯥꯝꯅ ꯃꯁꯝ ꯐꯣꯏꯁꯦ ꯃꯥꯅꯅꯦ ꯃꯁꯤꯁꯦ ꯃꯁꯝꯁꯦ ꯑꯗꯨꯝ ꯐꯣꯏꯅꯦꯕ ꯁꯤꯁꯤꯅ ꯍꯦ ꯑꯩ ꯌꯥꯝ ꯐꯣꯏꯔꯤꯁꯦ ꯕꯥꯕꯥ ꯅꯪꯅ ꯆꯤꯆꯦꯗ ꯁꯝꯕꯗꯣ ꯑꯗꯨꯃꯥꯏꯅ ꯐꯣꯏꯔꯤ ꯀꯩꯒꯤꯅꯣ ꯆꯤꯆꯦ ꯅꯪ ꯁꯥꯟꯅꯕ ꯅꯨꯡꯉꯥꯏꯕ꯭ꯔꯥ ꯅꯨꯡꯉꯥꯏꯕ꯭ꯔꯥ ꯅꯨꯡꯉꯥꯏ ꯁꯝ ꯐꯣꯏꯕꯁꯦ ꯅꯨꯡꯉꯥꯏꯇꯦ ꯁꯣꯝꯗ ꯂꯥꯛꯑꯣ ꯕꯦꯝꯃ ꯁꯣꯝꯗ ꯂꯥꯛꯑꯣ ꯕꯕꯥ ꯀꯧꯔꯦ ꯑꯗꯣ ꯕꯕꯥ ꯆꯠꯁꯤ ꯂꯥꯛꯑꯣ ꯑꯩꯈꯣꯏ ꯂꯣꯏꯔꯦ ꯑꯩꯈꯣꯏ ꯂꯣꯏꯔꯦ ꯁꯥꯟꯅꯕ ꯑꯗꯣ ꯅꯨꯃꯤꯠꯁꯦ ꯄꯨꯡ ꯇꯥꯔꯦꯀꯣ ꯍꯧꯖꯤꯛꯁꯦ ꯅꯨꯃꯤꯠ ꯄꯨꯡ ꯇꯥꯔꯦ ꯄꯄꯥ ꯆꯠꯁꯤ ꯂꯥꯛꯑꯣ